누아 라 튀어니 라 레레 여보 응 러브요 마시드 릴리스 오버 캐시네 러브요没把下的洗的来点，정수 가물어 장공지 정수 장공 샤바 짜짜바 나 엄마追你哋撈咗先。 와카이노 이리도 그슈네테다. 하이마. 뭐봐 봐 응. 하이스쿨 팅에 서. 이좀 더우래. 아이 도마 가이치 노래. sana thôi 하와 xin nè nangi awat apa lene na ba yare ko deki sina nangi tungchen na ba yare ko deki sina babagi tungchen na ba hapse lage ko nangi so hapse lo tungchen lo isa di mana mo pa tungchen bas ba hapsen bege ko 봐 그도르기 그리기노 코이나 쉘 바람지 ngawbasidi akhoi bu sen pai di hedana kana na hairuna se baba wa haigise sen pai ba haibasidi ne sen mayam ama pai dina thambadu natte karigumba khara nangna mingun mating pangthokluba ngamma ba nangna mingonda pikthokpa ngamma ba maduda nangna chokthokjabagi nungai jabadune punsi haibase khangeko thôi phải thiêng ấy xin lỗi Telegram. Kong. Siamo bello ko. Dito kaya da boyo. Ito sine niya. Sage wala pa sine menu ko. ꯑꯩꯅ ꯈꯜꯂꯤ ꯑꯩꯒꯤ ꯏꯄꯥꯕꯨꯡꯅꯗꯤ ꯇꯧꯔꯣꯏ ꯑꯩ ꯃꯥꯏ ꯄꯥꯛꯄ ꯃꯤ ꯑꯃ ꯑꯣꯏꯗꯕ ꯌꯥꯗꯦ 헤이 낭은 넉제라고 주디 토록도 있느더러 ꯊꯣꯛꯂꯛꯏ ꯍꯟꯗꯛ ꯆꯍꯤꯗꯤ ꯅꯪ ꯊꯕꯛ ꯇꯧꯔꯕꯣ ꯑꯗꯨꯗ ꯍꯣꯏ ꯑꯩ ꯊꯕꯛ ꯑꯃ ꯇꯧꯔꯤ ꯀꯣꯟꯅ ꯈꯟꯅꯁꯤ ꯑꯩ ꯍꯧꯖꯤꯛ ꯊꯕꯛ ꯑꯃ ꯆꯠꯂꯤ ꯑꯩ ꯊꯝꯃꯒꯦꯀꯣ
어자 아무튼 정들을게. ꯆꯪꯉꯣ ꯐꯝꯁꯤ ꯁꯣꯝꯗ ꯀꯔꯤ ꯇꯥꯟꯅꯁꯤꯒꯦ 어자 그리고 기타 강제하게 라고네. 하이비요. 아이기 밍다 юм다지 khara lakwa. 아두다 ngài nang 따짜오버기 마자니고. hoi mani. 시 ꯌꯥꯝ ꯐꯔꯦ. 따짜오버도 ꯌꯥꯝꯐꯈ꯭ꯔꯕ 누ꯄꯥ니고. hoi 어자. 마학나네. ꯅꯪꯒꯤ ꯃꯔꯝꯁꯤꯗ ꯋꯥꯔꯤ ꯌꯥꯝ ꯂꯤꯔꯝꯃꯤ. ꯅꯪꯒꯤ ꯑꯗꯨꯒꯨꯝꯂꯕ ꯅꯪꯒꯤ ꯂꯥꯏꯐꯁꯤꯗ ꯊꯦꯡꯅꯈꯤꯕ ꯋꯥꯔꯤ ꯀꯌꯥ, ꯅꯪꯉꯣꯟꯗ ꯊꯥꯖꯕ ꯊꯝꯈꯤꯕ ꯋꯥꯔꯤ ꯀꯌꯥ ꯑꯃ ꯐꯖꯅ ꯂꯤꯔꯝꯃꯤ. ꯑꯗꯨꯒ ꯇꯥꯆꯥꯎꯕꯁꯤ ꯌꯥꯝꯅ ꯑꯩꯈꯣꯏꯒꯤ ꯃꯐꯝꯁꯤꯗ ꯂꯩꯔꯤꯕ ꯑꯍꯜ ꯂꯃꯟ ꯃꯌꯥꯝꯁꯤꯡꯁꯦ ꯃꯁꯤꯒ ꯂꯣꯏꯅꯗꯅ ꯌꯥꯝ ꯅꯨꯡꯉꯥꯏꯕ ꯄꯨꯟꯁꯤ ꯑꯃ ꯑꯣꯏꯅꯅꯕ ꯍꯣꯠꯅꯕꯗ ꯌꯥꯝꯅ ꯗꯦꯗꯤꯀꯦꯠ ꯇꯧꯈꯤꯕ ꯑꯗꯨꯒꯨꯝꯂꯕ ꯑꯍꯜ ꯑꯃꯈꯛꯅꯤ. ꯑꯩꯈꯣꯏꯅꯁꯨ ꯌꯥꯝꯅ ꯆꯥꯎꯊꯣꯛꯏ ꯃꯥꯒꯤꯗꯃꯛꯇ. hoi 어자. ꯑꯗꯨꯅ ꯃꯍꯥꯛꯁꯤ ꯌꯥꯝꯅ ꯃꯣꯃꯣꯟ ꯃꯤꯅꯣꯛ ꯇꯧꯕ, ꯃꯁꯥꯁꯤꯗ ꯑꯋꯥꯕ ꯍꯥꯏꯕꯁꯦ ꯀꯅꯥꯃꯠꯇꯗ ꯎꯍꯟꯗꯕ ꯅꯨꯄꯥ ꯑꯃꯈꯛꯅꯤ. 어자. ꯑꯗꯨꯗ ꯃꯥꯒꯤꯗ ꯑꯩꯈꯣꯏꯅ ꯅꯨꯡꯉꯥꯏꯇꯕꯁꯦ, ꯃꯥꯒꯤ ꯑꯅꯥꯕꯗꯣ ꯃꯌꯥꯝꯗ, ꯃꯐꯝꯁꯤꯗ ꯂꯩꯔꯤꯕ ꯃꯤꯁꯤꯡꯁꯤꯗ ꯈꯪꯍꯜꯂꯝꯗꯕꯁꯦ. ꯑꯗꯨꯕꯨ ꯐꯔꯦ, ꯅꯪꯒꯤ ꯃꯤꯡꯗ ꯃꯐꯝꯁꯤꯗ ꯀꯠꯊꯣꯛꯂꯝꯂꯤꯕ ꯃꯥꯅ ꯇꯧꯔꯝꯂꯤꯕꯁꯤꯡꯁꯦ, ꯁꯤꯒꯤꯗꯃꯛꯇ ꯑꯩꯈꯣꯏꯒꯤ ꯍꯣꯝꯁꯤꯅ ꯅꯪꯉꯣꯟꯗ ꯀꯔꯤꯒꯨꯝꯕ ꯑꯃꯈꯛꯇꯪ ꯄ꯭ꯔꯖꯦꯟ ꯇꯧꯒꯦꯅ ꯑꯩꯈꯣꯏ ꯁꯦꯝ ꯁꯥꯔꯤ. ꯁꯦ ꯅꯪ ꯅꯊꯃꯣꯏ ꯁꯦꯡꯅ ꯂꯧꯁꯜꯂꯨꯀꯣ. ꯑꯩꯈꯣꯏꯅ ꯊꯃꯣꯏ ꯁꯦꯡꯅ ꯄꯤꯔꯕꯅꯤ. ꯁꯦꯟ ꯄꯥꯏꯕ ꯍꯥꯏꯕꯁꯤꯗꯤꯅꯦ, ꯁꯦꯟ ꯃꯌꯥꯝ ꯑꯃ ꯄꯩꯗꯨꯅ ꯊꯝꯕꯗꯨ ꯅꯠꯇꯦ. ꯀꯔꯤꯒꯨꯝꯕ ꯈꯔ ꯅꯪꯅ ꯃꯤꯉꯣꯟꯗ ꯃꯇꯦꯡ ꯄꯥꯡꯊꯣꯛꯂꯨꯕ ꯉꯝꯃꯕ, ꯅꯪꯅ ꯃꯤꯉꯣꯟꯗ ꯄꯤꯊꯣꯛꯄ ꯉꯝꯃꯕ, ꯃꯗꯨꯗ ꯅꯪꯅ ꯆꯥꯎꯊꯣꯛꯆꯕꯒꯤ ꯅꯨꯡꯉꯥꯏꯖꯕꯗꯨꯅꯤ ꯄꯨꯟꯁꯤ ꯍꯥꯏꯕꯁꯤ. 이사님 말은 먹고 와. 세세. 민가 갔어. 뭐 합선 베개고.